ꯀꯝꯃ꯭ꯌꯨꯅꯤꯇꯤ ꯀꯣꯑꯣꯔꯗꯤꯅꯦꯁꯟ ꯀꯃꯤꯇꯤꯁꯤ ꯍꯧꯒꯠꯂꯛꯄꯒꯤ ꯃꯤꯇꯤꯡ ꯑꯃ ꯑꯅꯤꯒꯤ ꯃꯇꯨꯡꯗ ꯑꯩ ꯏꯁꯥꯃꯛ ꯀꯄ꯭ꯇꯥꯟꯄꯨꯔꯗ ꯃꯤꯇꯤꯡ ꯑꯃꯗ ꯀꯧꯕꯤꯔꯛꯇꯨꯅ ꯑꯩꯁꯨ ꯌꯥꯎꯖꯈꯤ꯫ ꯃꯁꯤꯒꯤ ꯄꯥꯟꯗꯝꯁꯤ ꯌꯥꯝꯅ ꯐꯖꯕ, ꯌꯥꯝꯅ ꯃꯔꯨ ꯑꯣꯏꯕ, ꯍꯧꯖꯤꯛꯀꯤ ꯃꯇꯝꯗ ꯃꯁꯤꯒꯨꯝꯕ ꯃꯤꯐꯝ ꯑꯁꯤ ꯌꯥꯝ ꯇꯣꯏ ꯇꯣꯏꯅ ꯐꯝꯃꯤꯟꯅꯒꯗꯕ ꯑꯣꯏꯕ꯫ ꯑꯩꯅ ꯑꯩꯈꯣꯏꯒꯤ ꯃꯤꯇꯩ ꯑꯃꯁꯨꯡ ꯃꯤꯇꯩ ꯄꯥꯉꯜ ꯄꯨꯟꯅ ꯐꯝꯃꯤꯟꯅꯕ ꯄ꯭ꯂꯦꯠꯐꯣꯝꯁꯤꯡꯗ ꯑꯩ ꯏꯁꯥꯅ ꯁꯨꯝ ꯑꯩꯗꯤ ꯂꯥꯎꯖꯩ, ꯑꯩꯈꯣꯏꯁꯤ ꯄꯨꯟꯃꯤꯟꯅꯁꯤ, ꯄꯨꯜꯂꯒ ꯑꯩꯈꯣꯏꯁꯤ ꯑꯄꯨꯟꯕꯅ ꯄꯥꯡꯒꯜꯅꯤ ꯍꯥꯏꯕ꯫ ꯑꯩ ꯏꯁꯥꯒꯤ ꯄꯦꯖ ꯑꯃꯁꯨ ꯑꯄꯨꯟꯕꯅ ꯄꯥꯡꯒꯜꯅꯦꯅ ꯑꯩ ꯇꯧꯔꯝꯃꯤ꯫ ꯑꯩꯒꯤ ꯄꯦꯖ ꯑꯗꯨ ꯌꯥꯈꯤꯗ꯭ꯔꯦ ꯍꯧꯖꯤꯛꯇꯤ꯫ ꯑꯗꯨꯃꯥꯏꯅ ꯑꯩꯁꯤ ꯏꯁꯥꯅ ꯈꯔ ꯄꯥꯝꯖꯕ, ꯀꯔꯤ ꯍꯥꯏꯗꯤ, ꯃꯁꯤ ꯄꯨꯟꯃꯤꯟꯅꯗ꯭ꯔꯗꯤ ꯁꯨꯛꯌꯥ ꯌꯥꯔꯣꯏ ꯍꯥꯏꯕꯒꯤ ꯄꯣꯠ ꯑꯃ ꯑꯩꯈꯣꯏꯅ ꯁꯨꯝ ꯎꯕ, ꯑꯦꯅꯤ ꯐꯤꯜꯗ ꯆꯠꯄ ꯃꯇꯝꯗ ꯑꯩꯈꯣꯏꯅ ꯄꯣꯂꯤꯇꯤꯛꯁꯇ ꯑꯣꯏꯔꯒꯁꯨ ꯍꯥꯟꯅ ꯂꯈꯤꯄꯨꯔꯗ ꯃꯁꯤꯡ ꯌꯥꯝꯅ ꯃꯅꯤꯄꯨꯔꯤ ꯂꯣꯟꯕꯁꯤꯡꯁꯤ ꯄꯨꯟꯅ ꯇꯥꯏꯌꯦꯅ ꯇꯧꯔꯝꯃꯤ ꯃꯇꯝ ꯑꯗꯨꯗ꯫ ꯃꯗꯨꯗꯁꯨ ꯑꯩꯈꯣꯏ ꯄꯨꯟꯃꯤꯟꯅꯔꯒꯗꯤ ꯀꯔꯤꯒꯨꯝꯕ ꯑꯁꯥ ꯑꯃ ꯇꯧꯕ ꯌꯥꯕ꯭ꯔꯥ ꯍꯥꯏꯅ ꯁꯨꯝ ꯍꯣꯠꯅꯖꯩ, ꯇꯧꯕ ꯉꯝꯈꯤꯗꯦ꯫ ꯍꯧꯖꯤꯛ ꯑꯃꯨꯛ ꯑꯩꯈꯣꯏ ꯁꯣꯅꯥꯏ ꯀꯣꯟꯁꯇꯤꯇꯨꯋꯦꯟꯁꯤꯗ ꯃꯌꯥꯝ ꯑꯃ ꯈꯥꯏꯗꯣꯛꯑꯝꯃꯦ ꯃꯅꯤꯄꯨꯔꯤ ꯑꯉꯝꯕ ꯄꯣꯄꯨꯂꯦꯁꯟꯁꯤ꯫ ꯍꯧꯖꯤꯛ ꯁꯣꯅꯥꯏꯗꯁꯨ ꯁꯦꯝ ꯑꯗꯨꯒꯨꯝꯕ ꯈꯣꯡꯐꯝꯗꯨ ꯅꯣꯡꯃ ꯇꯠꯇꯅ ꯁꯨꯝ ꯂꯥꯛꯀꯅꯤ꯫ ꯃꯁꯤꯅ ꯄꯣꯂꯤꯇꯤꯛꯁꯀꯤ ꯁꯥꯏꯠ ꯑꯃ ꯑꯣꯏꯔꯦ꯫ ꯃꯗꯨ ꯅꯠꯇꯕꯗ ꯑꯩꯈꯣꯏꯅ ꯑꯣꯔꯒꯅꯥꯏꯖꯦꯁꯟꯒꯤ ꯂꯦꯚꯦꯜꯗꯁꯨ ꯑꯩꯈꯣꯏ ꯄꯥꯉꯜꯒꯤ ꯑꯣꯔꯒꯅꯥꯏꯖꯦꯁꯟꯁꯤꯡꯁꯤ ꯃꯁꯤꯡꯗꯤ 10ꯃꯨꯛ ꯂꯩ꯫ ꯑꯁꯥꯝꯒꯤ ꯑꯣꯏꯕ 10 ꯃꯔꯛꯁꯤꯗ ꯌꯥꯝꯅ ꯑꯦꯛꯇꯤꯚ ꯔꯣꯜ ꯑꯣꯏꯅ ꯂꯧꯔꯒ ꯂꯩꯔꯤꯁꯤꯗꯤ ꯑꯅꯤ ꯕꯥ ꯑꯍꯨꯝ ꯑꯗꯨꯒꯨꯝꯕ ꯈꯛꯅꯤ꯫ ꯑꯩꯈꯣꯏꯅ ꯄꯨꯟꯅ ꯇꯧꯕ ꯊꯕꯛꯁꯤ ꯑꯩꯈꯣꯏ ꯁꯨꯝ ꯁꯛꯁꯦꯁ ꯑꯣꯏꯕ ꯑꯩꯈꯣꯏ ꯊꯦꯡꯅꯔꯦ꯫ ꯍꯟꯗꯛꯇꯁꯨ ꯂꯦꯡꯒ꯭ꯋꯦꯖꯀꯤ ꯃꯇꯥꯡꯗ ꯁꯛꯁꯦꯁ ꯂꯧꯔꯛꯄꯁꯤ ꯃꯔꯨ ꯑꯣꯏꯅ ꯑꯩꯈꯣꯏ ꯑꯁꯥꯝ ꯃꯅꯤꯄꯨꯔꯤ ꯃꯨꯁꯂꯤꯝ ꯌꯨꯊ ꯐ꯭ꯔꯣꯟꯠꯁꯤ ꯌꯥꯎꯖꯩ꯫ ꯑꯩ ꯏꯁꯥ ꯖꯦꯅꯔꯦꯜ ꯁꯦꯀ꯭ꯔꯦꯇꯔꯤ ꯑꯣꯏꯅ ꯊꯕꯛ ꯄꯨꯖꯔꯤ ꯍꯧꯖꯤꯛꯁꯨ꯫ ꯀꯔꯤꯒꯤꯅꯣ ꯍꯥꯏꯕꯗ ꯃꯃꯥꯡ ꯊꯥꯕꯗꯁꯨ ꯍꯥꯟꯅꯒꯤ ꯍꯤꯁꯇ꯭ꯔꯤꯗ ꯑꯩꯈꯣꯏ ꯌꯦꯡꯁꯤ, ꯑꯩꯠ ꯁꯤꯗꯨꯜꯗ ꯆꯟꯕ ꯃꯇꯝꯗꯁꯨ ꯑꯩꯈꯣꯏꯒꯤ ꯑꯣꯖꯥ ꯆꯥꯎꯕ ꯈꯨꯅꯧꯒꯤ ꯍꯧꯖꯤꯛ ꯆꯠꯈ꯭ꯔꯤꯕ ꯑꯩꯈꯣꯏꯒꯤ ACS Shantikumar ꯍꯣꯏꯒꯤ ꯈꯨꯟꯒꯤ ꯍꯥꯏꯇꯥꯔꯦ, ꯃꯍꯥꯛꯁꯤ ꯃꯥꯅ ꯌꯥꯎꯔꯝꯕ ꯗꯤꯜꯂꯤꯗ ꯙꯔꯅꯥꯗ ꯌꯥꯎꯕꯒꯤ ꯐꯣꯇꯣꯒ꯭ꯔꯥꯐ ꯐꯥꯎꯕ ꯂꯩꯖꯩꯌꯦꯕ꯫ ꯑꯗꯨꯃꯥꯏꯅ ꯑꯩꯈꯣꯏꯅ ꯄꯨꯟꯃꯤꯟꯅꯔꯒꯗꯤ, ꯃꯇꯝꯗꯨꯗ ꯑꯩ ꯁ꯭ꯇꯨꯗꯦꯟ ꯑꯣꯏꯔꯤ, DC office ꯃꯩ ꯊꯥꯕꯒꯤ ꯍꯥꯏꯅꯕ ꯇꯥꯏꯃꯤꯡ ꯑꯗꯨꯒꯤ ꯒꯦꯗꯔꯤꯡꯗꯨꯗ ꯑꯩ ꯏꯁꯥ ꯌꯥꯎꯋꯦ꯫ ꯑꯩꯁꯤ ꯃꯃꯥꯡꯗꯁꯨ ꯑꯩ ꯄꯟꯖꯩ ꯑꯗꯨꯒꯤ ꯄꯣꯠꯇꯨ ꯀꯩ ꯍꯥꯏꯗꯤ ꯑꯩꯈꯣꯏ ꯃꯗꯨꯗꯤ ꯌꯥꯝꯅ ꯈꯪꯅ ꯍꯥꯏꯗꯤ ꯂꯤꯗ ꯇꯧꯔꯒ ꯆꯠꯆꯔꯨꯕ ꯅꯠꯇꯕ, ꯃꯌꯥꯝ ꯁ꯭ꯇꯨꯗꯦꯟꯁꯤꯡ ꯑꯩꯒ ꯂꯣꯏꯅꯕ ꯇꯤꯟꯅꯕ ꯃꯤꯇꯩ ꯃꯆꯥ ꯌꯥꯎꯔꯤ, ꯌꯥꯎꯔꯤꯕ ꯃꯤꯇꯩ ꯃꯆꯥꯁꯤꯡꯗꯨꯅ "ꯑꯦ, ꯉꯁꯤꯗꯤ ꯁꯨꯃꯥꯏꯅ ꯇꯧꯔꯦ, DC office ꯆꯠꯀꯗꯕꯅꯤ" ꯍꯥꯏꯕꯁꯤꯗ ꯑꯩꯈꯣꯏ ꯁꯤꯜꯆꯔ DC ꯀꯣꯂꯦꯖꯀꯤ ꯃꯅꯥꯛ ꯀꯃꯂꯦꯟꯗꯨ ꯚꯣꯠꯀꯤ ꯍꯦꯛ ꯑꯣꯄꯣꯖꯤꯠꯇꯨꯗ ꯚꯥꯔꯥꯗ ꯂꯩꯔꯝꯃꯤ꯫ ꯑꯗꯨꯗꯒꯤ ꯄꯨꯟꯅ ꯆꯠꯃꯤꯟꯅꯩꯌꯦꯕ꯫ ꯆꯠꯃꯤꯟꯅꯕꯗ ꯑꯩꯈꯣꯏ ꯃꯅꯨꯡ ꯌꯧꯅ ꯆꯪꯕ ꯉꯝꯗ꯭ꯔꯦ, ꯃꯌꯥꯝ ꯒꯦꯗꯔꯤꯡꯗꯨꯅ ꯄꯤꯛ ꯊꯟꯅ ꯂꯩꯁꯟꯈꯤꯗꯅ꯫ ꯑꯗꯩ ꯃꯩ ꯂꯥꯡ ꯆꯥꯛꯄ ꯈꯣꯠꯄ, ꯑꯗꯨ ꯑꯩꯈꯣꯏ ꯑꯣꯖꯥ, ꯑꯗꯒꯤ ꯃꯇꯝꯗꯨꯒꯤ ꯄ꯭ꯔꯤꯟꯁꯤꯄꯥꯜ ꯑꯣꯏꯅ ꯄꯨꯔꯝꯕ ꯑꯩꯈꯣꯏꯒꯤ ꯑꯣꯖꯥ ꯃꯤꯡꯗꯣ ꯑꯣꯀ꯭ꯔꯝ ꯆꯨꯔꯥꯃꯅꯤ, ꯑꯣꯖꯥ ꯍꯣꯏꯁꯤꯡꯗꯨ ꯃꯥꯡ ꯊꯥꯔꯒ ꯂꯤꯗꯤꯡ ꯔꯣꯜ ꯂꯧꯔꯝꯃꯤ꯫ ꯑꯩꯈꯣꯏꯒꯤ ꯋꯥꯔꯤ ꯑꯃ ꯀꯔꯤꯒꯨꯝꯕ ꯃꯊꯧ ꯇꯥꯕ ꯑꯃ ꯇꯥꯟꯅꯕꯗ ꯑꯩꯈꯣꯏ ꯁꯤꯒꯤ ꯁꯤꯡꯒꯦꯜꯕꯣꯟ ꯗꯣꯂꯨꯒ꯭ꯔꯥꯝꯒꯤ ꯑꯣꯖꯥ ꯅꯨꯔꯨꯜ ꯍꯨꯗꯥ, ꯃꯍꯥꯛ ꯃꯇꯝꯗꯨꯗ DC ꯀꯣꯂꯦꯖꯀꯤꯁꯨ ꯃꯍꯥꯛꯁꯤ ꯀꯃꯤꯇꯤꯒꯤ ꯄ꯭ꯔꯦꯁꯤꯗꯦꯟ ꯑꯣꯏꯅ ꯂꯩꯔꯝꯃꯤ꯫ ꯑꯗꯨꯃꯥꯏꯅ ꯃꯇꯝꯗꯨꯗ ꯑꯩꯈꯣꯏꯅ ꯑꯉꯥꯡ ꯑꯣꯏꯅ ꯑꯩꯈꯣꯏꯅ ꯎꯖꯍꯧꯋꯤ, ꯄꯨꯜꯂꯒꯗꯤ ꯄꯥꯡꯒꯜ ꯑꯃ ꯁꯨꯝ ꯊꯣꯛꯑꯦꯕ꯫ ꯃꯁꯤꯡ ꯌꯥꯝꯕ ꯌꯥꯝꯗꯕ, ꯄꯥꯡꯒꯜꯁꯤ ꯌꯥꯝꯅ ꯃꯁꯤꯡ ꯌꯥꯝꯅ ꯊꯣꯛꯂꯛꯄ ꯉꯝꯗ꯭ꯔꯒꯁꯨ, ꯃꯤ ꯈꯔꯇꯪ ꯑꯣꯏꯔꯒꯁꯨ ꯑꯩꯈꯣꯏꯅ, ꯑꯩꯈꯣꯏ ꯁꯨꯝ ꯍꯥꯏꯅꯩ ꯄꯥꯡꯒꯜꯗ, ꯑꯦꯅꯤ ꯃꯩꯇꯩꯒꯤ ꯑꯣꯔꯒꯅꯥꯏꯖꯦꯁꯟ ꯑꯃꯗ ꯃꯤꯇꯤꯡ ꯑꯃ ꯀꯧꯔꯛꯑꯒꯗꯤ ꯏꯄꯨ ꯕꯥꯔꯤꯛ ꯈꯥꯟ ꯂꯩꯈꯤꯗ꯭ꯔꯕ, ꯃꯍꯥꯛꯇ ꯑꯣꯏꯔꯁꯨ ꯎꯏ ꯍꯥꯏꯕ ꯑꯩꯈꯣꯏꯁꯨ ꯋꯥꯔꯤ ꯁꯥꯟꯅꯩꯌꯦꯕ꯫ ꯑꯗꯨꯃꯥꯏꯅ ꯑꯩꯈꯣꯏꯒꯤ ꯃꯤ ꯑꯃꯈꯛꯇ ꯌꯥꯎꯔꯨꯔꯒꯁꯨ ꯑꯩꯈꯣꯏꯅ ꯑꯗꯨꯝ, "ꯑꯦ, ꯃꯁꯤꯗꯤ ꯌꯥꯎꯐꯝ ꯊꯣꯛꯏꯅꯦ" ꯍꯥꯏꯕꯒꯤ ꯐꯤꯂꯤꯡꯁ ꯑꯃꯗꯤ ꯑꯩꯈꯣꯏ ꯂꯩꯖꯩ꯫ ꯑꯗꯨ ꯇꯨꯡꯗꯁꯨ ꯃꯁꯤꯡ ꯍꯦꯟꯅ ꯌꯥꯎꯔꯛꯅꯕ ꯑꯩꯈꯣꯏꯁꯨ ꯍꯣꯠꯅꯖꯔꯤ꯫ ꯑꯗꯨꯒ ꯑꯁꯤꯒꯨꯝꯂꯕ ꯃꯌꯥꯝ ꯄꯨꯟꯃꯤꯟꯅꯕꯒꯤ ꯊꯕꯛꯁꯦ ꯃꯁꯤꯗꯤ ꯌꯥꯝ ꯇꯧꯍꯟꯅꯤꯡꯉꯤ, ꯌꯥꯝ ꯇꯣꯏꯅ ꯇꯣꯏꯅ ꯇꯧꯕ ꯐꯩ, ꯑꯩꯈꯣꯏ ꯁꯧꯒꯠꯆꯩ꯫ ꯑꯗꯨꯒ ꯈ꯭ꯋꯥꯏꯗꯒꯤ ꯑꯦꯛꯁꯄꯤꯔꯤꯌꯦꯟꯁ ꯑꯣꯏꯕ ꯑꯩꯈꯣꯏꯒꯤ ꯑꯣꯖꯥꯗꯒꯤ ꯑꯣꯔꯒꯅꯥꯏꯖꯦꯁꯟꯒꯤ ꯃꯇꯥꯡꯗ ꯑꯩꯈꯣꯏ ꯋꯥꯔꯤ ꯇꯥꯕ ꯐꯪꯒꯅꯤ꯫ ꯑꯗꯨꯒ ꯄꯦꯟꯗꯕꯁꯤ ꯃꯌꯥꯝ ꯑꯃ ꯍꯥꯏꯅꯤꯡꯕ ꯂꯩ, ꯑꯗꯣ ꯍꯥꯏꯔꯒꯁꯨ ꯄꯦꯟꯗꯕ ꯉꯥꯛꯇ ꯍꯥꯏꯔꯒ ꯁꯤꯗ ꯁꯣꯂꯨꯁꯟ ꯑꯣꯏꯒꯗꯕꯁꯨ ꯅꯠꯇꯕꯅꯤꯅ, ꯍꯥꯏꯗꯤ ꯍꯥꯏꯐꯝ ꯊꯣꯛꯑꯦꯅꯅꯦ ꯉꯁꯥꯏꯒꯤ ꯃꯅꯥꯎ ꯅꯨꯄꯥꯅ ꯃꯌꯥꯝꯕꯗ ꯍꯥꯏꯕꯒꯨꯝꯕꯅꯦ ꯍꯥꯏꯅ ꯑꯣꯖꯥꯁꯤꯡꯅ ꯈꯟꯕꯤꯒꯅꯤ ꯍꯥꯏꯅ ꯈꯜꯂꯤ꯫ ꯀꯔꯤꯒꯤ ꯍꯥꯏꯕꯗꯤ ꯃꯅꯤꯄꯨꯔꯤ ꯗꯦꯕꯂꯞꯃꯦꯟ ꯀꯥꯎꯟꯁꯤꯜꯒꯤ ꯃꯇꯥꯡꯗ ꯑꯣꯖꯥ, ꯃꯅꯤꯄꯨꯔꯤ ꯗꯤꯕꯂꯞꯃꯦꯟ ꯀꯥꯎꯟꯁꯤꯜꯒꯤ ꯃꯇꯥꯡꯗ ꯑꯣꯖꯥ, ꯑꯩꯈꯣꯏꯁꯤ ꯑꯍꯥꯟꯕ ꯁꯦꯝꯃꯛꯄ ꯃꯇꯝꯗ ꯑꯣꯖꯥ ꯖꯤꯇꯦꯟꯅ ꯄꯥꯏꯕ ꯃꯇꯝꯁꯤꯗ ꯑꯩ ꯏꯁꯥꯃꯛ ꯌꯥꯎꯅ ꯆꯠꯂꯒ ꯑꯣꯖꯥꯗꯨꯅ ꯁꯤꯜꯆꯔꯗ ꯂꯥꯛꯑꯒ ꯍꯣꯇꯦꯜꯗ ꯂꯩꯕ ꯃꯇꯝꯗ ꯑꯩꯈꯣꯏ ꯄꯥꯉꯜ ꯃꯆꯥ ꯃꯤ ꯑꯅꯤ ꯑꯍꯨꯝ ꯆꯠꯃꯤꯟꯅꯩ꯫ ꯆꯠꯂꯒ ꯁꯤꯜꯆꯔꯗ ꯋꯥꯔꯤ ꯁꯥꯕ ꯃꯇꯝꯗ ꯑꯣꯖꯥ ꯖꯤꯇꯦꯟꯁꯤ ꯌꯥꯝꯅ ꯂꯤꯕꯔꯦꯜ ꯑꯣꯏꯌꯦꯅ ꯂꯧꯖꯩꯌꯦꯕ ꯑꯩꯈꯣꯏꯅ ꯃꯇꯝꯗꯨꯗ꯫ ꯇꯧꯕꯇꯕꯨ ꯉꯁꯥꯏ ꯑꯟꯁꯔ ꯑꯃꯈꯛ ꯑꯣꯖꯥꯗꯨꯅ ꯈꯨꯝꯃꯛꯄ ꯃꯇꯝꯗ ꯊꯃꯣꯏꯗ ꯄꯦꯟꯗꯕ ꯑꯃꯈꯛ ꯌꯥꯎꯋꯦꯕ꯫ ꯀꯔꯤ ꯍꯥꯏꯅ ꯈꯨꯝꯕꯤ ꯍꯥꯏꯗꯣ, ꯑꯣꯖꯥ ꯖꯤꯇꯦꯟꯁꯤꯅ ꯃꯍꯥꯛꯁꯦ ꯂꯩꯈꯤꯗ꯭ꯔꯦ ꯍꯧꯖꯤꯛ꯫ ꯀꯔꯤꯒꯨꯝꯕ ꯃꯦꯝꯕꯔꯁꯤ ꯃꯁꯤꯡ ꯌꯥꯝꯅ ꯄꯥꯝꯂꯒꯗꯤ ꯅꯍꯥꯛꯈꯣꯏꯅ ꯇꯣꯉꯥꯟꯅ ꯇꯥꯜꯂꯁꯨ ꯀꯩꯁꯨ ꯀꯥꯏꯗꯦ ꯍꯥꯏꯕꯒꯤ, ꯃꯁꯤꯗꯤ ꯒꯣꯔꯃꯦꯟꯅ ꯄꯤꯔꯛꯄꯅꯤ ꯍꯥꯏꯕꯒꯤ ꯑꯗꯨꯒꯨꯝꯕꯒꯤ ꯐꯤꯕꯝꯗ ꯋꯥꯔꯤꯗꯣ ꯁꯥꯔꯛꯈꯤꯑꯕ꯫ ꯑꯩꯈꯣꯏꯁꯨ ꯑꯗꯨꯝ ꯍꯥꯏꯗꯤ ꯅꯨꯡꯉꯥꯏꯇꯗꯅ ꯋꯥꯈꯟꯗ, "ꯑꯁ, ꯑꯣꯖꯥꯁꯤꯅ ꯅꯨꯡꯁꯤꯕꯤꯕ ꯌꯥꯏ, ꯃꯦꯝꯕꯔ ꯑꯃꯈꯛ ꯑꯣꯏꯕꯁꯦ ꯑꯩꯈꯣꯏ ꯑꯅꯤ ꯑꯣꯏꯍꯜꯂꯒꯦ, ꯑꯩꯈꯣꯏ ꯃꯤꯇꯩ 15 ꯑꯣꯏꯕꯗꯤ ꯑꯃ ꯀꯛꯊꯠꯂꯒꯦ" ꯍꯥꯏꯅ ꯊꯃꯣꯏ ꯌꯥꯝ ꯆꯥꯎꯊꯣꯛꯄꯤꯔꯛꯑꯒꯗꯤ ꯑꯩꯈꯣꯏꯗꯤ ꯌꯥꯝ ꯄꯦꯟꯒꯗꯕ꯫ ꯑꯗꯨꯕꯨ ꯑꯁ, ꯅꯈꯣꯏꯅ ꯑꯃꯁꯤꯗꯁꯨ ꯄꯦꯟꯗ꯭ꯔꯒꯗꯤ ꯅꯈꯣꯏꯒꯤ ꯑꯣꯏꯕ ꯑꯃ ꯍꯦꯛ ꯇꯥꯜꯂꯨꯗ ꯀꯔꯤꯝ ꯀꯥꯏꯗꯦ ꯍꯥꯏꯔꯛꯄꯗꯨꯗ ꯑꯩꯈꯣꯏꯗ ꯅꯨꯡꯉꯥꯏꯇꯕ ꯐꯤꯂꯤꯡꯁ ꯑꯃ ꯂꯩ꯫ ꯑꯗꯨꯕꯨ ꯑꯩꯈꯣꯏ ꯅꯦꯒꯦꯇꯤꯚ ꯑꯣꯏꯅ ꯃꯗꯨꯗ ꯑꯩꯈꯣꯏ ꯁꯤ ꯇꯧꯁꯤ, ꯁꯨꯝ ꯇꯧꯁꯤ ꯍꯥꯏꯕꯗꯨ ꯑꯩꯈꯣꯏ ꯍꯥꯏꯗꯦ꯫ ꯅꯦꯛꯁꯀꯤꯗꯁꯨ ꯑꯃꯨꯛ ꯑꯗꯨꯃꯥꯏꯅ ꯁꯦꯝꯗꯧꯔꯦ ꯍꯥꯏꯕꯁꯦ ꯈꯪꯕ ꯃꯇꯝꯗ ꯑꯩꯈꯣꯏ ꯏꯆꯦ ꯔꯤꯅꯥꯒꯤꯗ ꯐꯥꯎꯕꯗ ꯑꯩꯈꯣꯏ ꯆꯠꯆꯔꯨꯏꯌꯦꯕ꯫ ꯏꯆꯦ ꯔꯤꯅꯥꯒꯤ ꯌꯨꯝꯗ ꯆꯠꯂꯒ ꯑꯩꯈꯣꯏ ꯋꯥꯔꯤ ꯁꯥꯟꯅꯩ, "ꯏꯆꯦ, ꯍꯟꯗꯛꯁꯤ ꯁꯨꯃꯥꯏꯅ ꯁꯦꯝꯒꯅꯤ ꯍꯥꯏꯅ ꯇꯥꯔꯦ, ꯌꯥꯔꯒꯗꯤ ꯑꯩꯈꯣꯏꯒꯤ ꯃꯤꯁꯦ ꯔꯥꯝꯁꯥꯝ ꯖꯣꯗꯨ ꯃꯣꯗꯣ ꯀꯅꯥꯒꯨꯝꯕꯒꯤ ꯃꯤꯡ ꯑꯃꯈꯛ ꯑꯩꯈꯣꯏ ꯄꯨꯔꯒ ꯆꯠꯆꯗꯦꯕ꯫ ꯀꯝꯃ꯭ꯌꯨꯅꯤꯇꯤꯒꯤ ꯑꯦꯅꯤ ꯃꯤ, ꯑꯣꯖꯥ ꯃꯦꯗꯝꯅ ꯆꯥꯅ ꯄꯥꯝꯕꯗꯣ ꯍꯥꯞꯄꯤꯔꯛꯑꯣ, ꯃꯇꯤꯛ ꯆꯥꯕ ꯃꯤꯗꯨꯗ ꯈꯟꯕꯤꯌꯨ꯫ ꯃꯁꯤꯡꯁꯤꯗꯤ ꯑꯅꯤ ꯑꯍꯨꯝꯇꯪꯗꯤ ꯁꯨꯍꯟꯕꯤꯌꯨ" ꯁꯤꯅꯦꯕ꯫ ꯑꯃꯈꯛ ꯑꯣꯏꯕꯁꯤ ꯌꯥꯝꯅ ꯀꯣꯏꯁꯟ ꯇꯧꯔꯦ꯫ ꯑꯩꯈꯣꯏꯅ ꯄꯨꯟꯕꯒꯤ ꯋꯥꯔꯤ ꯁꯥꯕ ꯃꯇꯝꯗ, ꯄꯥꯉꯜꯁꯤꯡꯒꯤ ꯃꯔꯛꯇ ꯑꯩꯈꯣꯏꯅ ꯑꯣꯔꯒꯅꯥꯏꯖꯦꯁꯟ ꯄꯨꯔꯒ ꯆꯠꯂꯒ ꯋꯥꯔꯤ ꯁꯥꯕ ꯃꯇꯝꯗ, "ꯑꯁ, ꯅꯈꯣꯏꯅꯗꯤ ꯄꯨꯟꯕ ꯄꯨꯟꯕ ꯍꯥꯏ, ꯆꯥꯛꯊꯨꯡꯗꯗꯤ ꯑꯩꯈꯣꯏꯗꯤ ꯁꯨꯐꯪꯁꯨ ꯐꯪꯗꯦ, ꯀꯩꯒꯤ ꯄꯨꯟꯗꯧꯔꯤ?" ꯍꯥꯏꯗꯤ ꯁꯤꯗꯤ ꯇꯣꯉꯥꯟꯅꯦꯕ꯫ ꯁꯤꯒꯨꯝꯕ ꯋꯥꯍꯪ ꯍꯪꯉꯛꯄ ꯌꯥꯎꯋꯤ꯫ ꯑꯗꯨꯅ ꯑꯩꯈꯣꯏꯅ ꯍꯥꯏꯖꯕꯅ, ꯌꯥꯔꯒꯗꯤ ꯂꯩꯔꯤꯕ ꯃꯁꯤꯡꯗꯨꯗꯒꯤ, "ꯍꯟꯗꯛ ꯑꯃ ꯂꯩꯕꯁꯦ ꯌꯥꯝ ꯅꯨꯡꯉꯥꯏꯇ꯭ꯔꯦ, ꯆꯍꯤ 5ꯗꯒꯤ ꯃꯈꯣꯏꯁꯦ ꯂꯥꯎꯔꯛꯑꯕꯅꯤꯅ ꯍꯟꯗꯛꯇꯤ ꯑꯁ ꯑꯍꯨꯝ ꯁꯨꯅ ꯄꯤꯔꯁꯤ" ꯍꯥꯏꯕꯒꯤ ꯑꯗꯨꯒꯤ ꯊꯃꯣꯏꯗꯣ ꯆꯥꯎꯊꯣꯛꯄꯤꯔꯛꯑꯒꯗꯤ, ꯑꯩꯈꯣꯏꯗꯁꯨ ꯑꯩꯈꯣꯏꯅ ꯑꯣꯔꯒꯅꯥꯏꯖꯦꯁꯟꯗꯨ ꯄꯨꯔꯒ ꯑꯦꯅꯤ ꯈꯨꯟ ꯑꯃꯗ ꯆꯠꯄꯗ, "ꯑꯩꯈꯣꯏꯅ ꯅꯍꯥꯟꯗꯩ ꯂꯥꯎꯔꯛꯄꯗꯨ ꯁꯛꯁꯦꯁ ꯑꯣꯏꯔꯦꯗꯅ, ꯑꯩꯈꯣꯏ ꯑꯍꯨꯝ ꯁꯨꯔꯦ" ꯍꯥꯏꯕꯗ ꯑꯩꯈꯣꯏꯗ ꯄꯦꯟꯖꯩꯌꯦꯕ꯫ ꯑꯗꯨꯃꯥꯏꯅ ꯑꯩꯈꯣꯏꯗꯁꯨ ꯑꯗꯨꯒꯤ ꯈꯨꯗꯣꯡꯆꯥꯕꯁꯤꯡꯗꯨ ꯑꯣꯖꯥꯍꯣꯏꯅ ꯇꯨꯡꯗ ꯂꯥꯛꯄꯗꯁꯨ ꯌꯥꯔꯤꯕ ꯃꯈꯩꯗꯤ ꯁꯤꯒꯨꯝꯕ ꯑꯣꯄꯣꯔꯆꯨꯅꯤꯇꯤ ꯂꯥꯛꯄ ꯃꯇꯝꯗ ꯑꯦꯁ, ꯃꯁꯤꯗꯤ ꯃꯈꯣꯏꯗꯁꯨ ꯑꯁꯨꯃꯥꯏꯅ ꯇꯧꯁꯤꯍꯦ ꯍꯥꯏꯕꯒꯤ ꯈꯨꯗꯣꯡꯆꯥꯕꯗꯨ ꯑꯣꯖꯥꯁꯤꯡꯅ ꯃꯀꯣꯛ ꯃꯔꯨ ꯑꯣꯏꯅ ꯂꯩꯕꯅꯤꯅ ꯃꯗꯨ ꯅꯤꯡꯁꯤꯡꯕꯤꯅꯤ ꯍꯥꯏꯕꯒꯤ ꯑꯥꯁꯥꯗꯨ ꯊꯝꯖꯒꯦ꯫ ꯑꯗꯨꯒ ꯄꯨꯟꯕ ꯍꯥꯏꯕꯁꯤꯗꯤ ꯄꯨꯟꯗꯕ ꯁꯨꯡꯌꯥ ꯌꯥꯗꯦꯅꯦ꯫ ꯍꯧꯖꯤꯛꯀꯤ ꯃꯇꯝꯗ ꯑꯩꯈꯣꯏꯁꯤ ꯈ꯭ꯋꯥꯏꯗꯒꯤ ꯄꯤꯛꯄ ꯖꯥꯇꯤ, ꯑꯗꯨꯒ ꯈ꯭ꯋꯥꯏꯗꯒꯤ ꯄꯥꯡꯗ꯭ꯔꯕ ꯖꯥꯇꯤꯅꯤ ꯍꯥꯏꯅ ꯂꯧꯕ ꯌꯥꯔꯕꯅꯤ꯫ ꯑꯗꯨꯅ ꯑꯩꯈꯣꯏꯅ ꯄꯨꯟꯃꯤꯟꯅꯔꯒꯗꯤ ꯑꯩꯈꯣꯏ ꯀꯔꯤꯒꯨꯝꯕ ꯈꯔꯗꯤ ꯇꯧꯃꯤꯟꯅꯕ ꯌꯥꯏ꯫ ꯑꯗꯨꯒ ꯇꯧꯁꯨ ꯇꯧꯁꯤ, ꯃꯗꯨ ꯑꯩꯒꯤ ꯋꯥꯈꯜꯂꯣꯟꯅꯤ꯫ ꯄꯨꯟꯁꯤ, ꯄꯨꯟꯃꯤꯟꯅꯁꯤ꯫ ꯀꯌꯥꯔꯛ ꯍꯟꯅ ꯁꯤꯒꯨꯝꯕ ꯃꯤꯐꯝ ꯑꯁꯤ ꯐꯝꯃꯤꯟꯅꯕꯗꯨ ꯄꯥꯝꯃꯤ, ꯐꯝꯈꯤꯁꯤ꯫ ꯉꯁꯤꯅ ꯂꯣꯏꯍꯟꯕ ꯅꯠꯇꯦꯀꯣ꯫ ꯑꯣꯖꯥ ꯔꯟꯖꯤꯠ ꯃꯔꯨ ꯑꯣꯏꯅ, ꯑꯗꯒꯤ ꯀꯩꯅꯣꯒ ꯌꯥꯝꯅ ꯑꯦꯛꯇꯤꯚ ꯔꯣꯜ ꯂꯧꯕꯁꯤ ꯌꯥꯝꯅ ꯑꯩꯈꯣꯏꯅ ꯊꯥꯒꯠꯆꯩ꯫ ꯃꯁꯤ ꯍꯥꯏꯔꯒ ꯉꯁꯤꯒꯤ ꯐꯝꯃꯤꯟꯅꯔꯤꯕ ꯑꯣꯖꯥꯁꯤꯡꯗꯒꯤ ꯑꯩꯅ ꯋꯥꯍꯩ ꯈꯔ ꯀꯔꯤꯒꯨꯝꯕ ꯍꯦꯟꯖꯟꯕ ꯌꯥꯎꯈ꯭ꯔꯒꯁꯨ ꯉꯥꯛꯄꯤꯒꯅꯤ ꯍꯥꯏꯅ ꯑꯥꯁꯥ ꯊꯝꯖꯒꯦ꯫ ꯃꯗꯨ ꯍꯥꯏꯔꯒ ꯂꯣꯏꯁꯤꯟꯖꯔꯒꯦ꯫ Thank you.